ꯌꯥꯏꯐꯕꯤ, ꯑꯗꯨꯃꯥꯏꯅ ꯍꯥꯏꯅꯨ ꯃꯤꯉꯣꯟꯗ꯫" ꯌꯥꯏꯐꯕꯤꯅ ꯍꯥꯏꯔꯛꯄꯅꯤ꯫ ꯊꯣꯏꯍꯟꯕ ꯅꯣꯛꯐꯦꯠ ꯇꯧꯗꯨꯅ ꯂꯩ꯫ ꯂꯩꯁꯅꯥꯗꯤ ꯊꯣꯏꯍꯟꯕꯗ ꯃꯃꯤꯠ ꯈꯥꯅ ꯌꯦꯡꯂꯒ ꯂꯩ꯫ ꯌꯥꯏꯐꯕꯤꯅ ꯑꯃꯨꯛ ꯊꯣꯏꯍꯟꯕꯗ ꯌꯦꯡꯂꯒ, "ꯐꯔꯦ ꯑꯗꯨꯗꯤ, ꯑꯩꯈꯣꯏꯁꯨ ꯆꯠꯂꯒꯦꯀꯣ꯫" ꯊꯣꯏꯍꯟꯕꯅ, "ꯍꯣꯏ ꯆꯦ꯫" ꯌꯥꯏꯐꯕꯤꯒ ꯄ꯭ꯔꯤꯌꯥꯒꯅ ꯃꯥꯡ ꯊꯥꯗꯨꯅ ꯆꯠꯈ꯭ꯔꯦ꯫ ꯂꯩꯁꯅꯥꯗꯨ ꯊꯣꯏꯍꯟꯕꯗ ꯃꯃꯤꯠ ꯈꯥꯅ ꯌꯦꯡꯂꯒ ꯃꯈꯨꯠ ꯊꯤꯟꯗꯨꯅ, "ꯑꯣꯏ, ꯅꯪ ꯑꯩꯒꯤ ꯃꯥꯡꯗ ꯂꯦꯞꯀꯅꯨ ꯃꯇꯨꯡ ꯄꯨꯟꯁꯤꯒꯤ꯫ ꯑꯗꯨꯒ ꯅꯪꯅ ꯑꯩꯒꯤ ꯄꯨꯟꯁꯤꯕꯨ ꯃꯥꯡꯅꯕ ꯍꯟꯖꯤꯟ ꯁꯤꯜꯂꯤꯕꯗꯣ ꯀꯩꯗꯧꯅꯨꯡꯗ ꯑꯣꯏꯔꯣꯏ꯫ ꯃꯁꯤꯃꯗꯤ ꯅꯪ ꯚꯥꯞ ꯇꯥꯎ꯫" ꯑꯁꯤ ꯍꯥꯏꯔꯒ ꯂꯩꯁꯅꯥꯁꯨ ꯆꯠꯈ꯭ꯔꯦ꯫ ꯊꯣꯏꯍꯟꯕꯗꯤ ꯍꯩꯔꯝꯂꯤꯕ ꯀꯥꯗꯨ ꯃꯅꯥꯗ ꯍꯥꯞꯄ ꯅꯠꯇꯦ꯫ ꯂꯩꯁꯅꯥꯅ ꯆꯠꯈꯤꯕ ꯃꯥꯏꯀꯩꯗꯨ ꯅꯨꯡꯁꯤꯅ ꯌꯦꯡꯂꯒ ꯂꯩꯖꯍꯧꯏ꯫ ꯄꯥꯔꯤ ꯊꯣꯏꯍꯟꯕꯒꯤ ꯃꯇꯧꯗꯨꯗ, "ꯑꯁ, ꯚꯥꯏ, ꯃꯁꯤ ꯅꯨꯄꯤꯁꯤ ꯑꯌꯥꯕꯤꯅꯤ꯫ ꯇꯣꯛꯑꯣꯗ, ꯀꯣꯏꯔꯨꯅꯨ꯫ ꯃꯤꯍꯨꯟ ꯁꯛꯇꯥꯗꯨꯒ ꯑꯃꯨꯛꯅꯦ, ꯐꯨꯅ ꯐꯨꯅꯗꯅ ꯂꯩꯔꯅꯤꯕ꯫" ꯊꯣꯏꯍꯟꯕ ꯅꯣꯛꯐꯦꯠ ꯇꯧꯅ ꯂꯩꯁꯅꯥꯅ ꯆꯠꯈꯤꯕ ꯑꯗꯣꯝꯗ ꯑꯗꯨꯃꯛ ꯌꯦꯡꯂꯒ, "ꯃꯥꯒꯤ ꯁꯥꯎꯅ ꯉꯥꯡꯕ ꯈꯣꯡꯉꯥꯡ, ꯃꯥꯒꯤ ꯃꯇꯧꯁꯤꯗꯅꯦ ꯉꯥꯎꯔꯤꯁꯦ ꯑꯩꯅ꯫ ꯅꯨꯡꯁꯤꯕꯁꯨ ꯍꯦꯟꯒꯠꯂꯦ꯫" ꯄꯥꯔꯤꯗꯨ ꯃꯉꯛ ꯍꯥꯏꯐꯦꯠ ꯏꯜꯂꯒ ꯃꯨꯔꯨꯝ ꯃꯨꯔꯨꯝ ꯁꯣꯜꯂꯤ꯫ "ꯍ, ꯉꯥꯎꯕꯨ ꯉꯥꯎꯔ ꯃꯥꯜꯂꯦ, ꯁꯛꯇꯥꯁꯤꯒ꯫" ꯁꯣꯝꯗꯅ ꯄ꯭ꯔꯤꯌꯥꯅ, "ꯑꯁ, ꯆꯦ ꯌꯥꯏꯐꯕꯤ, ꯍꯧꯖꯤꯛꯀꯤ ꯄꯩꯁꯥ ꯄꯤꯕꯗꯣ, ꯑꯗꯨ ꯅꯨꯄꯥꯗꯨꯅꯦ ꯑꯩꯅ ꯍꯥꯏꯕꯗꯣ꯫ ꯃꯁꯛꯇꯤ ꯐꯖꯗ꯭ꯔꯣ?" ꯌꯥꯏꯐꯕꯤ ꯅꯣꯛꯂꯒ, "ꯎꯝ, ꯐꯖꯩꯌꯦ꯫ ꯁ꯭ꯀꯨꯜꯗ ꯑꯩꯈꯣꯏ ꯑꯕꯦꯒ ꯌꯥꯅꯗꯦ ꯍꯥꯏꯕꯗꯣ ꯅꯠꯇ꯭ꯔꯣ?" "ꯃꯥꯅꯦ ꯆꯦ꯫ ꯑꯁ, ꯃꯣꯏ ꯑꯅꯤꯒꯤ ꯃꯑꯣꯡꯗꯨꯒ ꯎꯔꯗꯤꯅꯦ, ꯅꯣꯛꯄꯗ ꯁꯤꯅꯤ꯫ ꯉꯁꯤꯗꯤ ꯇꯨꯃꯤꯟꯅꯒ ꯂꯩꯅꯦ꯫ ꯍꯥꯟꯅꯗꯤ ꯎꯅꯕꯒ ꯌꯥꯄꯣꯠꯇꯦ꯫" ꯅꯥꯀꯟꯗꯒꯤ ꯂꯩꯁꯅꯥꯅ ꯄ꯭ꯔꯤꯌꯥꯗ ꯃꯃꯤꯠ ꯐꯩꯅ ꯌꯦꯡꯂꯒ, "ꯅꯪ ꯋꯥ ꯌꯥꯝ ꯉꯥꯡꯅꯤꯡꯕ꯭ꯔꯥ? ꯇꯨꯃꯤꯟꯅ ꯑꯃꯨꯛꯇ ꯂꯩꯌꯨ꯫ ꯀꯤꯟ ꯆꯥꯅꯤ꯫" "ꯑꯔꯦ, ꯍ!" ꯑꯁꯨꯝꯅ ꯃꯇꯝꯗꯤ ꯁꯨꯝ ꯍꯧꯖꯤꯟꯈꯤꯕꯅ ꯅꯨꯃꯤꯗꯥꯡꯒꯤ ꯃꯇꯝꯅꯤ꯫ ꯂꯩꯁꯅꯥꯗꯨ ꯆꯥꯛ ꯊꯣꯡꯂꯤ꯫ ꯌꯥꯏꯐꯕꯤꯗꯤ ꯁꯣꯝꯗ ꯏꯃꯨꯡꯗ ꯐꯤ ꯊꯨꯞꯇꯨꯅ ꯂꯩ꯫ ꯂꯩꯁꯅꯥ ꯃꯥꯒꯤ ꯐꯣꯟ ꯑꯗꯨ ꯑꯁꯨꯝ ꯄꯥꯏꯔꯒ ꯂꯩꯔꯝꯕꯗꯩ ꯑꯣꯐ ꯇꯥꯊꯣꯛꯈ꯭ꯔꯦ꯫ "ꯏ, ꯀꯩꯅꯣ ꯐꯣꯟꯁꯤꯅ? ꯑꯁ, ꯆꯤꯆꯦꯒꯤꯗꯣ ꯑꯝꯇ ꯂꯧꯔꯨꯈꯤꯒꯦ꯫" ꯑꯁꯤ ꯍꯥꯏꯔꯒ ꯃꯆꯦꯒꯤ ꯃꯅꯥꯛꯇ ꯂꯥꯛꯏ, ꯑꯗꯨꯒ ꯍꯥꯏꯔꯛꯏ, "ꯆꯤꯆꯦ, ꯑꯩ ꯐꯣꯟꯗꯣ ꯑꯣꯐ ꯇꯥꯈ꯭ꯔꯦ꯫ ꯑꯩ ꯁꯨꯝ ꯋꯥꯔꯤ ꯇꯥꯒꯦꯕ꯫ ꯆꯤꯆꯦꯒꯤ ꯐꯣꯟꯗꯣ ꯑꯝꯇ ꯄꯤꯔꯛꯑꯣ꯫" ꯌꯥꯏꯐꯕꯤꯁꯨ ꯐꯣꯟ ꯑꯗꯨ ꯄꯤꯔꯒ, "ꯁꯦ, ꯁꯦ꯫" ꯂꯩꯁꯅꯥꯁꯨ ꯂꯧꯔꯒ ꯂꯥꯛꯏ꯫ ꯑꯗꯨꯒ ꯐꯝꯂꯒ ꯆꯥꯛ ꯃꯈꯥ ꯇꯥꯅ ꯊꯣꯡꯉꯤ꯫ ꯁꯨꯝ ꯌꯥꯏꯐꯕꯤꯒꯤ ꯐꯣꯟ ꯑꯗꯨ ꯄꯥꯏꯔꯒ ꯂꯩꯔꯝꯕꯗꯩ ꯒꯦꯂꯔꯤꯗ ꯆꯪꯗꯨꯅ ꯐꯣꯇꯣꯁꯤꯡ ꯑꯗꯨ ꯌꯦꯡꯂꯝꯃꯤ꯫ ꯁꯨꯝ ꯌꯦꯡꯂꯛꯄꯗ ꯊꯥꯏꯅ ꯆꯤꯡꯂꯦꯝꯕꯒ ꯌꯥꯏꯐꯕꯤꯒ ꯀꯥꯞꯈꯤꯕ ꯐꯣꯇꯣ ꯑꯗꯨ ꯎꯔꯝꯃꯤ꯫ ꯂꯩꯁꯅꯥ ꯃꯃꯤꯠ ꯂꯥꯎꯊꯣꯛꯑꯒ ꯌꯦꯡꯉꯤ꯫ ꯉꯛꯅ ꯑꯃꯨꯛꯁꯨ ꯇꯞꯅ ꯁꯣꯜꯂꯤ꯫ "ꯀꯩꯅꯣ, ꯁꯤꯕꯨ ꯑꯥꯔ.ꯀꯦ. ꯆꯤꯡꯂꯦꯝꯕꯗꯨ ꯅꯠꯇ꯭ꯔꯅꯦ?" ꯐꯣꯇꯣ ꯑꯗꯨ ꯃꯉꯣꯟꯗ ꯊꯥꯖꯤꯜꯂꯤ, ꯑꯗꯨꯒ ꯗꯤꯂꯤꯠ ꯑꯃꯨꯛ ꯇꯧꯊꯣꯛꯇꯨꯅ ꯊꯝꯃꯤ꯫ ꯂꯩꯁꯅꯥ ꯃꯁꯥ ꯑꯗꯨ ꯆꯔꯥꯡꯅꯕ ꯐꯥꯎꯏ꯫ ꯅꯤꯡꯁꯤꯡꯂꯛꯏ, ꯅꯍꯥꯟ ꯕꯤꯀꯤꯒ ꯆꯤꯡꯂꯦꯝꯕꯒ ꯂꯥꯛꯑꯝꯕ ꯅꯨꯃꯤꯠ ꯑꯗꯨ꯫ ꯆꯤꯡꯂꯦꯝꯕ ꯎꯕꯗ ꯃꯆꯦ ꯌꯥꯏꯐꯕꯤꯅ ꯇꯧꯈꯤꯕ ꯃꯑꯣꯡ, ꯄꯥꯈꯠꯄ ꯇꯒꯠꯄ ꯐꯥꯎꯕ ꯑꯗꯨ꯫ ꯆꯤꯡꯅꯕꯅ ꯊꯜꯂꯝꯃꯤ ꯂꯩꯁꯅꯥꯗꯨ꯫ ꯂꯩꯁꯅꯥ ꯀꯣꯟꯅ ꯍꯪꯂꯒꯦ ꯈꯟꯗꯨꯅ ꯆꯥꯛ ꯑꯗꯨ ꯊꯤꯗꯨꯅ ꯃꯆꯦꯕꯨ ꯀꯧꯏ꯫ ꯌꯥꯏꯐꯕꯤꯁꯨ ꯂꯥꯛꯑꯒ ꯆꯥꯛ ꯑꯗꯨ ꯆꯥꯃꯤꯟꯅꯩ꯫ ꯂꯩꯁꯅꯥ ꯃꯆꯦꯗ ꯑꯃꯨꯛ ꯑꯃꯨꯛꯇꯤ ꯌꯦꯡꯉꯤ, ꯀꯔꯤꯒꯨꯝꯕ ꯈꯔ ꯍꯥꯏꯅꯤꯡꯕꯒꯨꯝꯅ ꯇꯧꯏ꯫ ꯌꯥꯏꯐꯕꯤꯁꯨ ꯑꯗꯨ ꯈꯪꯂꯗꯨꯅ, "ꯀꯩꯗꯧꯔꯒꯦ ꯑꯕꯦ? ꯀꯩ ꯍꯥꯏꯅꯤꯡꯒꯦ?" ꯂꯩꯁꯅꯥꯗꯨ ꯂꯠ ꯂꯠ ꯇꯧꯔꯒ, "ꯍꯥ? ꯆꯦꯆꯦ, ꯀꯩꯁꯨ ꯇꯧꯗꯦꯗ꯫ ꯅꯪ ꯁꯨꯝ ꯀꯩꯅꯣꯝ ꯍꯥꯏꯅꯤꯡꯕ ꯃꯥꯟꯕ꯫" "ꯀꯩꯁꯨ ꯅꯠꯇꯦꯗ ꯆꯦ꯫" ꯌꯥꯏꯐꯕꯤꯁꯨ ꯀꯩꯁꯨꯝ ꯈꯟꯗ ꯆꯥꯛ ꯑꯗꯨ ꯆꯥꯔꯤ꯫ ꯆꯥꯛ ꯆꯥꯃꯤꯟꯅꯔꯕ ꯃꯇꯨꯡ ꯊꯕꯛ ꯏꯪꯈꯥꯡꯁꯨ ꯂꯣꯏꯁꯤꯟꯃꯤꯟꯅꯔꯒ ꯇꯨꯝꯕ ꯆꯪꯅꯔꯛꯏ꯫ ꯁꯣꯝꯗꯅ ꯆꯤꯡꯂꯦꯝꯕꯗꯨ ꯌꯥꯏꯐꯕꯤꯒꯤ ꯅꯝꯕꯔ ꯑꯗꯨꯗ ꯑꯁꯨꯝ ꯌꯦꯡꯂꯒ ꯂꯩ꯫ ꯀꯣꯜ ꯇꯧꯁꯤꯔ ꯈꯜꯂꯤ, ꯑꯃꯨꯛ ꯇꯧꯏ, ꯆꯠꯇ꯭ꯔꯤꯉꯩꯗ ꯑꯃꯨꯛ ꯐꯠ ꯀꯛꯏ꯫ "ꯑꯁ, ꯑꯩꯕꯨ ꯇꯧꯁꯤꯔꯅꯦ? ꯅꯍꯥꯟꯒꯤ ꯃꯥꯒꯤ ꯃꯑꯣꯡꯗꯨꯒ꯫ ꯍꯦꯔꯥ, ꯍꯌꯦꯡ ꯎꯅꯁꯦ ꯍꯥꯏꯈ꯭ꯔꯒꯦ, ꯑꯗꯨꯒ ꯑꯗꯨꯝ ꯊꯝꯃꯒ ꯂꯣꯏꯔꯦ꯫" ꯑꯁꯤ ꯍꯥꯏꯔꯒ ꯀꯣꯜ ꯇꯧꯁꯤꯜꯂꯤ꯫ ꯌꯥꯏꯐꯕꯤꯁꯨ ꯇꯨꯝꯃꯒꯦ ꯇꯧꯔꯝꯕꯅꯤ꯫ ꯅꯝꯕꯔ ꯈꯪꯗꯕ ꯑꯃꯅ ꯀꯣꯜ ꯇꯧꯔꯛꯄ ꯑꯗꯨꯗ ꯍꯥꯏꯐꯦꯠ ꯈꯜꯂꯤ, ꯑꯗꯨꯒ ꯄꯥꯏꯔꯛꯏ꯫ "ꯍꯜꯂꯣ, ꯀꯅꯥ?" ꯁꯣꯝꯗ ꯆꯤꯡꯂꯦꯝꯕꯗꯨ ꯃꯤꯍꯨꯟꯁꯨ ꯆꯣꯡꯉꯤ, ꯑꯗꯨꯕꯨ ꯇꯞꯅ ꯀꯧꯔꯛꯏ꯫ "ꯊꯣꯏꯊꯣꯏ, ꯑꯩꯅꯦ꯫" ꯈꯣꯟꯖꯦꯜ ꯑꯗꯨ ꯇꯥꯕꯗ ꯌꯥꯏꯐꯕꯤ ꯇꯨ ꯆꯨꯡꯈꯤꯕ ꯈꯪꯍꯧꯗꯦ꯫ "ꯍꯥ, ꯌꯥꯝꯕꯨꯡ?" ꯆꯤꯡꯂꯦꯝꯕ ꯃꯄꯤ ꯏꯔꯥ ꯆꯦꯟꯅ, "ꯊꯣꯏꯊꯣꯏ, ꯅꯪ ꯑꯩꯕꯨ ꯋꯥꯍꯜꯂꯤꯕ ꯀꯩꯒꯤꯅꯣ? ꯋꯥꯔꯦ꯫ ꯑꯩꯒꯤ ꯏꯔꯥꯜ ꯇꯥꯛꯄꯤꯔꯣ, ꯊꯣꯏꯊꯣꯏ꯫" ꯌꯥꯏꯐꯕꯤꯁꯨ ꯃꯄꯤ ꯇꯥꯔꯛꯀꯅꯨ ꯍꯥꯏꯕ ꯌꯥꯔꯛꯇ꯭ꯔꯦ꯫ ꯇꯞꯅ ꯃꯈꯣꯟꯗꯤ ꯊꯣꯛꯇ ꯋꯥꯅ ꯁꯣꯟꯖꯩ꯫ ꯌꯥꯝꯕꯣ, ꯑꯩ ꯀꯩꯗꯧꯒꯗꯕꯅꯣ?" ꯆꯤꯡꯂꯦꯝꯕ ꯃꯈꯥ ꯇꯥꯔꯛꯏ, "ꯊꯣꯏꯊꯣꯏ, ꯑꯩꯒꯤ ꯏꯔꯥꯜ ꯇꯥꯛꯑꯝꯃꯣ ꯑꯃꯨꯛꯇꯪꯗꯤ꯫ ꯃꯁꯤꯗ ꯑꯩꯒꯤ ꯏꯔꯥꯜ ꯂꯩꯔꯝꯂꯕꯗꯤ ꯑꯩ ꯌꯦꯠꯂꯣꯏ꯫ ꯁꯦ, ꯄ꯭ꯂꯤꯖ, ꯑꯩꯒꯤ ꯏꯔꯥꯜꯗꯣ ꯀꯔꯤꯅꯣ ꯍꯥꯏꯕꯤꯌꯨ꯫" ꯌꯥꯏꯐꯕꯤꯁꯨ ꯃꯈꯣꯟ ꯅꯤꯛꯅ, "ꯐꯔꯦ, ꯅꯪꯒꯤ ꯅꯔꯥꯟ ꯇꯥꯛꯎ ꯍꯥꯏꯔꯕꯗꯤ ꯍꯟꯗꯛ ꯂꯥꯛꯂꯤꯕ ꯗꯦꯠ 12ꯁꯤꯗ ꯑꯩꯒꯤ ꯅꯥꯛꯇ ꯂꯥꯛꯑꯣ꯫ ꯃꯁꯤꯗ ꯑꯩ ꯄꯨꯝꯅꯃꯛ ꯍꯥꯏꯒꯅꯤ꯫ ꯑꯗꯨꯒ ꯑꯃꯨꯛ ꯍꯟꯅ ꯌꯦꯠꯀꯦꯅꯁꯨ ꯈꯟꯒꯅꯨ꯫ ꯑꯩ ꯊꯝꯃꯒꯦ꯫" ꯑꯁꯤ ꯍꯥꯏꯔꯒ ꯀꯣꯜ ꯑꯗꯨ ꯆꯤꯡꯂꯦꯝꯕꯅ ꯋꯥ ꯍꯥꯏꯕ ꯐꯥꯎ ꯅꯪꯗ꯭ꯔꯤꯉꯩꯗ ꯀꯛꯈ꯭ꯔꯦ꯫ ꯌꯥꯏꯐꯕꯤ ꯐꯣꯟ ꯑꯗꯨ ꯊꯝꯕꯒ ꯃꯈꯣꯟ ꯊꯣꯛꯅ ꯀꯞꯆꯔꯤ꯫ "ꯌꯥꯝꯕꯣ, ꯑꯩ ꯅꯪꯕꯨ ꯅꯨꯡꯁꯤꯗꯕ ꯅꯠꯇꯦ꯫ ꯑꯗꯨꯕꯨ ꯑꯩꯅ ꯅꯪꯕꯨ ꯅꯨꯡꯁꯤꯔꯕꯗꯤ ꯑꯩꯅ ꯇꯧꯒꯦ ꯈꯟꯕ ꯊꯕꯛ ꯑꯃꯠꯇ ꯇꯧꯕ ꯐꯪꯂꯔꯣꯏ꯫" ꯌꯥꯏꯐꯕꯤ ꯑꯃꯨꯛ ꯂꯩꯁꯅꯥꯅ ꯇꯥꯈꯤꯅꯤ ꯈꯟꯅ ꯃꯄꯤꯁꯤꯡ ꯑꯗꯨ ꯇꯩꯊꯣꯛꯇꯨꯅ ꯇꯨꯃꯤꯟꯅ ꯀꯞꯆꯔꯤ꯫ ꯇꯩꯊꯣꯛꯄꯅꯤ ꯄꯤꯔꯥꯡ ꯃꯥꯁꯨ, ꯑꯗꯨꯕꯨ ꯂꯝꯍꯦꯟꯕꯤ ꯄꯤꯔꯥꯡ ꯑꯣꯏꯕꯅ ꯁꯤꯟꯊꯔꯛꯂꯤ ꯂꯦꯞꯄ ꯂꯩꯇ, ꯀꯥꯏꯔꯕ ꯊꯃꯣꯏꯗꯨꯕꯨ ꯄꯨꯕ ꯊꯥꯡꯕ ꯉꯝꯗ꯭ꯔꯦ ꯍꯥꯏꯕꯒꯨꯝ꯫ ꯁꯣꯝꯗꯅ ꯆꯤꯡꯂꯦꯝꯕ ꯃꯄꯤ ꯇꯥꯅ ꯀꯞꯂꯤ꯫ ꯃꯃꯥꯏ ꯑꯗꯨ ꯃꯈꯨꯠ ꯑꯅꯤꯗꯨꯅ ꯈꯨꯝꯖꯤꯟꯗꯨꯅ ꯑꯋꯥꯕ ꯄꯨꯝꯕ ꯈꯥꯡꯖꯔꯤ꯫ ꯅꯤꯡꯁꯤꯡꯂꯛꯏ ꯃꯇꯝ ꯑꯃꯗ ꯃꯥꯒꯤ ꯊꯋꯥꯏ ꯑꯣꯏꯔꯝꯕꯤ ꯃꯥꯅ ꯍꯥꯏꯈꯤꯕ ꯋꯥꯍꯩ ꯀꯌꯥ ꯅꯤꯡꯁꯤꯡ ꯅꯤꯡꯁꯤꯡ ꯑꯋꯥꯕꯁꯨ ꯍꯦꯟꯒꯠꯂꯛꯏ꯫ "ꯌꯥꯝꯕꯣ, ꯑꯩꯗꯤ ꯃꯤꯄꯥꯏꯗꯕ ꯉꯝꯗꯦ꯫" ꯆꯤꯡꯂꯦꯝꯕꯅ ꯌꯥꯏꯐꯕꯤꯒꯤ ꯃꯃꯥꯏꯗ ꯃꯈꯨꯠ ꯑꯅꯤꯗꯨ ꯊꯝꯂꯒ ꯅꯣꯛꯃꯤ ꯅꯣꯛꯃꯤ ꯇꯧꯅ, "ꯀꯩꯒꯤꯅꯣ ꯊꯣꯏꯊꯣꯏ ꯑꯗꯨꯝꯅ ꯍꯥꯏꯔꯤꯕ? ꯑꯩꯅ ꯍꯤꯡꯂꯤꯕ ꯃꯈꯩꯗꯤ ꯑꯩꯒꯤ ꯊꯋꯥꯏ ꯑꯣꯏꯔꯤꯕꯤ ꯊꯣꯏꯊꯣꯏꯕꯨ ꯁꯣꯛꯍꯜꯂꯣꯏꯌꯦ꯫" ꯌꯥꯏꯐꯕꯤ ꯃꯄꯤ ꯇꯥꯔꯛꯏ, ꯑꯗꯨꯒ ꯆꯤꯡꯂꯦꯝꯕꯒꯤ ꯃꯊꯥꯗ ꯆꯪꯁꯤꯟꯗꯨꯅ ꯍꯤꯛ ꯍꯤꯛ ꯂꯥꯎꯅ ꯀꯞꯄꯤ꯫ ꯆꯤꯡꯂꯦꯝꯕ ꯌꯥꯏꯐꯕꯤꯕꯨ ꯅꯨꯡꯁꯤꯅ ꯀꯣꯟꯁꯤꯟꯕꯤꯗꯨꯅ, "ꯊꯣꯏꯊꯣꯏ, ꯑꯗꯨꯃꯥꯏꯅ ꯀꯞꯀꯅꯣꯕ꯫ ꯑꯩ ꯈꯥꯡꯕ ꯌꯥꯝ ꯋꯥꯏ꯫ ꯑꯩ ꯅꯪꯒꯤ ꯃꯤꯠꯂꯨ ꯄꯤꯔꯥꯡꯁꯦ ꯎꯕ ꯉꯝꯗꯦ꯫" "ꯌꯥꯝꯕꯣ, ꯑꯩ ꯇꯁꯦꯡꯅ ꯌꯥꯝꯕꯨꯡꯒ ꯀꯥꯏꯅꯈ꯭ꯔꯗꯤ ꯁꯣꯏꯗꯅ ꯋꯥꯒꯅꯤ꯫ ꯑꯗꯨꯅ ꯑꯩꯕꯨ ꯊꯥꯗꯣꯛꯄꯤꯒꯅꯨꯀꯣ꯫" ꯆꯤꯡꯂꯦꯝꯕꯅ ꯌꯥꯏꯐꯕꯤꯕꯨ ꯃꯊꯥꯗꯒꯤ ꯂꯧꯊꯣꯛꯇꯨꯅ ꯌꯥꯏꯐꯕꯤꯒꯤ ꯃꯀꯣꯛꯇ ꯃꯈꯨꯠ ꯑꯗꯨ ꯊꯝꯂꯒ, "ꯊꯣꯏꯊꯣꯏ, ꯑꯩꯅ ꯅꯪꯒꯤ ꯅꯀꯣꯛ ꯄꯥꯏꯗꯨꯅ ꯋꯥꯁꯛꯂꯤ꯫ ꯀꯩꯒꯨꯝꯕ ꯑꯩꯅ ꯑꯩꯒꯤ ꯊꯋꯥꯏꯕꯨ ꯊꯥꯗꯣꯛꯀꯦ ꯈꯜꯂꯛꯄ ꯃꯤꯀꯨꯞꯇ ꯑꯩꯒꯤ ꯑꯔꯣꯏꯕ ꯑꯣꯏꯒꯦ꯫" ꯌꯥꯏꯐꯕꯤ ꯄꯥꯈꯠꯅ ꯆꯤꯡꯂꯦꯝꯕꯒꯤ ꯃꯆꯤꯟꯗ ꯃꯈꯨꯠ ꯑꯗꯨ ꯊꯝꯂꯒ, "ꯑꯗꯨꯃꯥꯏꯅ ꯍꯥꯏꯅꯨꯕ, ꯌꯥꯝꯕꯨꯡ, ꯑꯩ ꯊꯥꯖꯔꯦꯕ꯫ ꯑꯩꯁꯨ ꯌꯥꯝꯕꯨꯡꯕꯨ ꯊꯥꯗꯣꯛꯄ ꯉꯝꯂꯣꯏꯌꯦ꯫" ꯆꯤꯡꯂꯦꯝꯕ ꯍꯧꯈ꯭ꯔꯕ ꯊꯧꯗꯣꯛꯁꯤꯡ ꯅꯤꯡꯁꯤꯡ ꯅꯤꯡꯁꯤꯡ ꯋꯥꯅ ꯈꯥꯡꯖꯔꯤ꯫ ꯀꯞꯄꯁꯨ ꯂꯦꯞꯇꯦ꯫ ꯌꯥꯏꯐꯕꯤꯒ ꯀꯥꯞꯈꯤꯕ ꯐꯣꯇꯣꯁꯤꯡꯗꯨ ꯌꯦꯡꯖꯗꯨꯅ ꯋꯥꯅ ꯂꯩ꯫ ꯑꯁꯨꯝꯅ ꯌꯥꯏꯐꯕꯤ ꯑꯃꯗꯤ ꯆꯤꯡꯂꯦꯝꯕꯗꯨ ꯑꯍꯤꯡ ꯃꯤꯀꯞ ꯑꯃꯐꯥꯎ ꯇꯨꯝꯊꯕ ꯌꯥꯗ ꯋꯥꯅ ꯑꯍꯤꯡꯗꯨ ꯍꯧꯈ꯭ꯔꯦ꯫ ꯑꯌꯨꯛ ꯑꯉꯟꯕꯅꯤ, ꯊꯣꯏꯍꯦꯟꯕ ꯉꯟꯅ ꯍꯧꯒꯠꯂꯤ, ꯑꯗꯨꯒ ꯃꯁꯥ ꯁꯦꯡꯗꯣꯛꯂꯕ ꯃꯇꯨꯡ ꯂꯥꯏꯔꯤꯛ ꯄꯥꯔꯝꯃꯤ꯫ ꯃꯦꯝ ꯑꯗꯨ ꯊꯣꯏꯍꯦꯟꯕꯅꯒ ꯉꯟꯅ ꯍꯧꯒꯠꯄ ꯑꯗꯨꯗ ꯀꯣꯐꯤ ꯂꯣꯜꯂꯒ ꯆꯥꯅꯕ ꯈꯔ ꯄꯨꯗꯨꯅ ꯂꯥꯛꯏ꯫ ꯊꯣꯏꯍꯦꯟꯕꯅ ꯂꯥꯏꯔꯤꯛꯀ ꯄꯥꯔꯝꯕ ꯑꯗꯨꯗ ꯃꯦꯝ ꯑꯃꯁꯨ ꯅꯣꯛꯐꯦꯠ ꯇꯧꯅ ꯆꯥꯅꯕꯁꯤꯡ ꯑꯗꯨ ꯇꯦꯕꯜꯗ ꯊꯝꯃꯤ꯫ ꯊꯣꯏꯍꯦꯟꯕꯁꯨ ꯃꯃꯥꯏ ꯑꯣꯟꯊꯣꯔꯛꯇꯨꯅ, "ꯑꯦ, ꯅꯦꯅꯦ, ꯒꯨꯗ ꯃꯣꯔꯅꯤꯡ꯫" ꯃꯦꯝ ꯑꯃ ꯅꯣꯛꯐꯦꯠ ꯇꯧꯅ, "ꯃꯣꯔꯅꯤꯡ, ꯏꯆꯥꯗꯤ ꯃꯔꯝ ꯃꯣꯛꯏꯗ꯫" "ꯀꯥꯏꯗꯩ ꯅꯦꯅꯦꯁꯨꯕ? ꯑꯗꯣ ꯅꯦꯅꯦ, ꯑꯩꯈꯣꯏ ꯃꯃꯥꯒ ꯄꯄꯥꯒ ꯍꯧꯒꯠꯇ꯭ꯔꯤꯕꯣ?" "ꯍꯧꯒꯠꯇ꯭ꯔꯤ, ꯍꯧꯒꯠꯇ꯭ꯔꯤ꯫" "ꯑꯁ, ꯃꯁꯥꯒ ꯑꯃꯠꯇ ꯌꯥꯔꯣꯏꯗ, ꯑꯩ ꯍꯧꯗꯣꯛꯎꯒꯦ꯫" ꯑꯁꯤ ꯍꯥꯏꯔꯒ ꯊꯣꯏꯍꯦꯟꯕꯗꯨ ꯍꯧꯒꯠꯂꯒ ꯇꯞꯅ ꯊꯣꯛꯂꯛꯏ꯫ ꯃꯥꯅ ꯊꯣꯛꯂꯛꯄꯗ ꯃꯃꯥꯒ ꯃꯄꯥꯒꯗꯨ ꯇꯨꯝ ꯍꯧꯒꯠꯂꯒ ꯂꯩꯔꯝꯃꯤ꯫ ꯃꯆꯥꯅ ꯉꯟꯅ ꯍꯧꯒꯠꯂꯛꯄ ꯑꯗꯨꯗ ꯔꯇꯟꯒ ꯁꯅꯥꯔꯩꯒ ꯉꯛꯅ, "ꯍꯩꯃꯥ, ꯕꯨꯡꯉꯣ!" ꯊꯣꯏꯍꯦꯟꯕ ꯅꯣꯛꯐꯦꯠ ꯇꯧꯅ, "ꯒꯨꯗ ꯃꯣꯔꯅꯤꯡ, ꯃꯃꯥ, ꯄꯄꯥ, ꯌꯥꯍꯧ ꯊꯦꯡ꯫" ꯔꯇꯟꯒ ꯁꯅꯥꯔꯩꯒꯗꯨ ꯅꯣꯛꯆꯔꯝꯃꯤ꯫ ꯔꯇꯟꯅ, "ꯏꯁ, ꯏꯆꯥꯗꯤ ꯉꯜꯂꯤꯗ ꯉꯁꯤꯗꯤ꯫" "ꯑꯩꯕꯨ ꯌꯥꯝ ꯊꯦꯡꯕꯩ ꯇꯥꯏꯞꯇ꯫ ꯑꯗꯣ ꯄꯄꯥ, ꯑꯩ ꯀꯩꯅꯣꯝ ꯍꯥꯏꯒꯦ꯫" "ꯍꯥꯏꯌꯨ, ꯍꯥꯏꯌꯨꯅꯦ, ꯏꯆꯥꯕꯨ ꯀꯩ ꯍꯥꯏꯅꯤꯡꯒꯦ?" "ꯑꯩ ꯇ꯭ꯌꯨꯁꯟ ꯆꯠꯂꯒꯦ꯫" ꯔꯇꯟ ꯉꯛꯅ, "ꯀꯩ ꯍꯥꯏꯕ? ꯀꯅꯥꯗꯅꯣ?" "ꯑꯣꯖꯥꯗꯣ ꯑꯩ ꯕꯤꯀꯤꯒ ꯄꯨꯟꯅ ꯊꯤꯔꯒꯦ꯫" "ꯐꯔꯦ, ꯐꯔꯦ, ꯅꯣꯏꯅ ꯐꯅꯤꯗꯣ ꯇꯧꯔꯣ꯫" ꯁꯅꯥꯔꯩꯅ, "ꯏꯆꯥꯁꯦ ꯒ꯭ꯌꯥꯟ ꯌꯥꯝ ꯇꯥꯏꯗ꯫" "ꯃꯃꯥꯁꯨ ꯉꯁꯤꯗꯤ ꯁꯛ ꯌꯥꯝ ꯐꯖꯊꯣꯛꯑꯦ, ꯏꯁꯧ ꯂꯥꯡꯗꯕꯩ꯫ ꯑꯗꯣ ꯅꯃꯥꯏ ꯅꯃꯤꯠ ꯇꯥꯔꯒꯅ ꯍꯦꯟꯅ ꯐꯖꯅꯤ꯫" ꯑꯁꯤ ꯍꯥꯏꯔꯒ ꯊꯣꯏꯍꯦꯟꯕ ꯅꯣꯛꯑꯒ ꯃꯥꯒꯤ ꯀꯥꯗ ꯆꯪꯈ꯭ꯔꯦ꯫ ꯔꯇꯟꯒ ꯁꯅꯥꯔꯩꯒꯁꯨ ꯍꯔꯥꯎꯖꯔꯝꯃꯤ꯫ ꯔꯇꯟꯁꯨ ꯉꯥꯏꯍꯥꯛ ꯂꯩꯔꯕ ꯃꯇꯨꯡꯗ ꯊꯕꯛ ꯆꯠꯈ꯭ꯔꯦ꯫ ꯁꯣꯝꯗꯅ ꯏꯕꯣꯍꯜꯅ, "ꯍꯣꯏ, ꯃꯃꯥ, ꯑꯩꯕꯨ ꯊꯦꯡꯉꯦꯅꯦ꯫ ꯑꯁꯣꯝꯗ ꯊꯣꯡꯗꯣ ꯂꯣꯏꯁꯤꯟꯕ ꯉꯝꯗ꯭ꯔꯦ꯫ ꯑꯗꯨꯅ ꯑꯃꯨꯛꯇ ꯌꯦꯡꯉꯨ ꯂꯥꯛꯑꯣ ꯍꯥꯏꯕꯅꯦ꯫ ꯊꯦꯡꯈ꯭ꯔꯦꯅꯦ ꯅꯣꯏꯕꯣ꯫" ꯆꯠꯀꯗꯕ ꯊꯕꯛꯁꯨ ꯌꯥꯝꯅ ꯌꯥꯝꯃꯤꯅꯦ꯫" ꯏꯕꯦꯌꯥꯏꯁꯨ ꯊꯣꯛꯂꯛꯏ꯫ "ꯂꯣꯏꯔꯦ, ꯂꯣꯏꯔꯦ, ꯃꯣꯏ ꯄꯥꯕꯨꯡ, ꯆꯠꯂꯁꯤ, ꯊꯦꯡꯉꯦ꯫" ꯏꯕꯦꯌꯥꯏꯒ ꯏꯕꯣꯍꯜꯒꯁꯨ ꯊꯕꯛ ꯊꯣꯛꯂꯛꯏ꯫ ꯑꯁꯨꯝ ꯇꯧꯔꯒ ꯂꯥꯛꯄꯗ ꯂꯝꯕꯤ ꯐꯠꯇꯕ ꯃꯐꯝ ꯂꯩꯔꯛ ꯑꯗꯨꯋꯥꯏꯗ ꯈꯪꯍꯧꯗꯅ ꯒꯥꯔꯤ ꯑꯃꯒ ꯊꯦꯡꯖꯤꯟꯅꯒꯦ ꯇꯧꯏ꯫ ꯑꯗꯨꯕꯨ ꯕ꯭ꯔꯦꯛ ꯐꯥꯎꯕꯅ ꯊꯦꯡꯖꯤꯟꯕꯃꯛꯇꯤ ꯊꯦꯡꯖꯤꯟꯅꯗ꯭ꯔꯦ꯫ ꯏꯕꯣꯍꯜ ꯀꯨꯝꯊꯔꯛꯇꯨꯅ ꯌꯦꯡꯕꯗ ꯒꯥꯔꯤ ꯑꯗꯨ ꯁ꯭ꯀꯣꯠ ꯃꯌꯥꯝꯒ ꯂꯥꯛꯄ ꯑꯗꯨꯗ ꯃꯥꯒꯤ ꯒꯥꯔꯤ ꯑꯗꯨ ꯑꯃꯨꯛ ꯈꯔ ꯊꯩꯗꯣꯛꯑꯒ ꯈꯥꯝꯃꯤ꯫ ꯏꯕꯣꯍꯜꯗꯨ ꯃꯨꯟꯅ ꯌꯦꯡꯂꯨꯕꯗ ꯑꯍꯨꯝꯁꯨꯕ ꯀꯥꯔ ꯑꯗꯨꯗ ꯔꯇꯟ ꯌꯥꯎꯕ ꯑꯗꯨ ꯎꯕꯗ ꯃꯁꯥ ꯑꯗꯨ ꯐꯠ ꯍꯦꯛꯇ ꯁꯥꯎꯅꯤꯡꯏ꯫ ꯑꯗꯨꯕꯨ ꯎꯄꯥꯏꯗꯤ ꯂꯩꯔꯝꯗꯦ꯫ ꯔꯇꯟꯁꯨ ꯏꯕꯣꯍꯜꯕꯨ ꯎꯏ, ꯑꯗꯨꯕꯨ ꯅꯣꯛꯐꯦꯠ ꯇꯧꯔꯝꯃꯒ ꯆꯠꯈ꯭ꯔꯦ꯫ ꯏꯕꯣꯍꯜ ꯁꯥꯎꯅꯤꯡꯕꯅ ꯃꯁꯥ ꯑꯗꯨ ꯈꯥꯡꯕ ꯉꯝꯗꯦ, ꯑꯗꯨꯕꯨ ꯇꯨꯃꯤꯟꯅ ꯂꯩꯖꯩ꯫ ꯃꯄꯨꯔꯣꯏꯕꯒꯤ ꯃꯇꯧ ꯑꯗꯨꯗ ꯏꯕꯦꯌꯥꯏꯅ, "ꯀꯩꯗꯧꯔꯒꯦ ꯃꯣꯏ ꯄꯥꯕꯨꯡ?" "ꯀꯩꯁꯨ ꯇꯧꯗꯦ꯫" ꯑꯁꯤ ꯍꯥꯏꯔꯒ ꯒꯥꯔꯤ ꯑꯗꯨ ꯊꯧꯗꯨꯅ ꯆꯠꯈ꯭ꯔꯦ꯫ ꯁꯣꯝꯗꯗꯤ ꯔꯇꯟꯁꯨ ꯃꯐꯝ ꯑꯃꯗ ꯂꯥꯛꯏ꯫ ꯌꯨꯝ ꯁꯥꯕ ꯂꯣꯏꯗꯕ ꯎꯃꯪ ꯑꯃꯗ ꯂꯥꯛꯏ꯫ ꯑꯗꯨꯒ ꯃꯊꯟꯇ ꯆꯪꯂꯛꯏ꯫ ꯃꯥꯒ ꯂꯥꯛꯃꯤꯟꯅꯕ ꯕꯣꯗꯤꯒꯥꯔꯗ ꯃꯌꯥꯝ ꯑꯗꯨꯅ ꯃꯄꯥꯟꯗ ꯊꯅꯝꯃꯤ꯫ ꯌꯨꯝꯗꯨ ꯃꯄꯥꯟꯗꯒꯤ ꯌꯦꯡꯕꯗ ꯃꯤ ꯂꯩꯅꯗꯕ ꯃꯥꯜꯂꯤ꯫ ꯑꯗꯨꯕꯨ ꯊꯣꯡ ꯑꯗꯨ ꯍꯥꯡꯂꯛꯏ꯫ ꯔꯇꯟꯁꯨ ꯆꯪꯂꯛꯏ꯫ ꯃꯐꯝ ꯑꯗꯨꯗ ꯁꯨꯝ ꯆꯪꯂꯛꯄꯗ ꯅꯥꯀꯟ ꯑꯃꯗ ꯂꯩꯔꯤꯕ ꯀꯥ ꯑꯗꯨꯗ ꯆꯪꯂꯛꯏ ꯅꯨꯄꯥ ꯑꯃꯅ꯫ "ꯁꯥꯔ, ꯂꯥꯛꯑꯕ?" ꯔꯇꯟꯅ, "ꯑꯗꯣ ꯑꯃꯗꯣ ꯃꯦꯃꯣꯔꯤꯗ ꯐꯪꯗꯦ ꯍꯥꯏꯕ꯭ꯔꯥ?" "ꯐꯪꯗꯦ ꯁꯥꯔ, ꯐꯨꯕ ꯌꯥꯕ ꯐꯨꯔꯦ, ꯍꯥꯏꯌꯨ ꯌꯥꯗꯦ, ꯃꯥꯁꯦ ꯑꯅꯝ ꯌꯥꯝ ꯀꯜꯂꯦ꯫" "ꯑꯩ ꯎꯅꯒꯦ꯫" "ꯌꯥꯅꯤ ꯁꯥꯔ, ꯁꯣꯝꯗ꯫" ꯅꯨꯄꯥ ꯑꯗꯨꯅ ꯇꯧꯔꯒ ꯀꯥ ꯑꯃꯗ ꯆꯪꯂꯛꯄꯗ ꯎꯔꯦ, ꯅꯨꯄꯥ ꯑꯃ ꯃꯁꯝ ꯃꯅꯥ ꯁꯥꯡꯂꯕ ꯑꯃ ꯄꯨꯟꯁꯤꯜꯂꯒ ꯐꯨꯕꯒꯤ ꯃꯑꯣꯡꯗ ꯋꯥꯅ ꯈꯥꯡꯂꯒ ꯂꯩꯔꯤꯕ, ꯃꯌꯥ ꯏꯀꯪ ꯀꯪꯁꯤꯟꯅ ꯂꯩꯔꯝꯃꯤ꯫ ꯔꯇꯟꯁꯨ ꯆꯪꯂꯛꯇꯨꯅ ꯅꯨꯄꯥ ꯑꯗꯨꯒꯤ ꯃꯅꯥꯛꯇ ꯐꯝꯊꯔꯒ ꯃꯃꯥꯏ ꯑꯗꯨ ꯈꯗꯥꯡ ꯑꯗꯨꯅ ꯏꯟꯈꯠꯂꯒ ꯅꯣꯛꯐꯦꯠ ꯇꯧꯅ, "ꯍꯥꯏ, ꯅꯨꯡꯉꯥꯏꯔꯤꯕꯣ?" ꯅꯨꯄꯥ ꯑꯗꯨ ꯋꯥꯅ ꯔꯇꯟꯗ ꯌꯦꯡꯂꯛꯏ, ꯑꯗꯨꯒ ꯋꯥꯗꯤ ꯉꯥꯡꯗꯅ ꯌꯦꯡꯂꯒ ꯂꯩ꯫ ꯔꯇꯟꯅ ꯃꯈꯥ ꯇꯥꯔꯛꯏ, "ꯐꯖꯅ ꯅꯊꯣꯏꯗꯣ ꯍꯤꯡꯅꯕ ꯍꯥꯏꯕꯅꯤꯅꯦ꯫" ꯅꯨꯄꯥ ꯑꯗꯨ ꯋꯥꯅ, "ꯅꯣꯏꯅ ꯐꯅ ꯍꯥꯏꯔꯕꯁꯨ ꯑꯩꯅ ꯄꯤꯒꯗꯕ ꯂꯩꯇꯦ꯫ ꯑꯩꯅ ꯁꯤꯔꯕꯁꯨ ꯅꯣꯏꯗ ꯑꯃꯨꯛ ꯄꯤꯒꯅꯤ ꯍꯥꯏꯕꯗꯤ ꯈꯟꯒꯅꯨ꯫" ꯔꯇꯟ ꯏ ꯀꯥꯔꯛꯂꯗꯨꯅ ꯅꯨꯄꯥ ꯑꯗꯨꯒꯤ ꯈꯗꯥꯡꯋꯥꯏꯗ ꯃꯈꯨꯠꯅ ꯁꯨꯛꯄꯥꯏ ꯄꯥꯏꯁꯤꯜꯂꯒ, ꯃꯃꯥꯏ ꯃꯌꯥꯗ ꯅꯛꯅ ꯆꯪꯁꯤꯜꯂꯒ, ꯃꯃꯤꯠ ꯈꯥꯅ ꯌꯦꯡꯂꯒ, "ꯅꯪꯒꯨꯝꯕ ꯑꯃꯅ ꯔꯇꯟꯗ ꯁꯤꯡꯅꯒꯗꯕ ꯅꯠꯇꯦ꯫ ꯑꯗꯨꯒ ꯑꯩꯒꯤ ꯄꯨꯟꯁꯤꯕꯨꯁꯨ ꯃꯥꯡꯍꯟꯅꯕ ꯁꯤꯜꯂꯤ꯫ ꯍꯧꯖꯤꯛꯁꯨ ꯅꯪꯒꯤ ꯃꯇꯝ ꯂꯩꯔꯤ꯫ ꯌꯥꯝꯅ ꯊꯨꯅ ꯄꯤꯔꯛꯑꯣ꯫ ꯅꯠꯇ꯭ꯔꯕꯗꯤ ꯅꯆꯥꯅꯨꯄꯤꯁꯨ ꯐꯪꯅꯕ ꯊꯤꯒꯅꯤ꯫" ꯍꯟꯗꯛꯇꯤ ꯅꯨꯄꯥꯗꯨ ꯃꯄꯤ ꯏꯔꯥ ꯆꯦꯟꯅ, "ꯑꯩꯒꯤ ꯏꯆꯥꯕꯨꯁꯨ ꯅꯣꯏꯅ ꯃꯊꯣꯡ ꯃꯔꯝ ꯑꯃꯠꯇ ꯈꯪꯗꯅ ꯃꯥꯡꯍꯟꯕ ꯅꯠꯇ꯭ꯔꯥ?" ꯔꯇꯟꯗꯨ ꯁꯥꯎꯅ ꯍꯧꯒꯠꯂꯒ ꯅꯨꯄꯥ ꯑꯗꯨꯗ ꯈꯣꯡꯄꯥꯛꯅ ꯀꯥꯎꯊꯣꯛꯑꯝꯃꯒ ꯆꯠꯈ꯭ꯔꯦ꯫ ꯅꯨꯄꯥ ꯑꯗꯨ ꯋꯥꯅ ꯍꯧꯒꯠꯂꯒ ꯐꯛꯂꯥꯡꯗꯨꯗ ꯉꯥꯊꯔꯒ ꯃꯥꯅ ꯃꯆꯤꯟꯗ ꯀꯔꯤ ꯀꯔꯤꯅꯣ ꯁꯣꯜꯂꯤ꯫ "ꯏꯆꯥꯊꯣꯏ, ꯕꯕꯥꯒꯤ ꯏꯆꯥꯊꯣꯏ, ꯏꯆꯥꯕꯨ ꯀꯔꯝ ꯂꯦꯜꯂꯤꯕꯒꯦ? ꯃꯤꯐꯠꯇꯁꯤꯡꯁꯤꯅ ꯏꯆꯥꯕꯨ ꯑꯩꯒꯤ ꯏꯐꯝꯗꯒꯤ ꯂꯥꯞꯅ ꯄꯨꯈ꯭ꯔꯦ ꯈꯟꯕꯗ ꯋꯥꯏꯌꯦ꯫ ꯑꯩ ꯇꯁꯦꯡꯅ ꯑꯩꯒꯤ ꯏꯆꯥꯒꯤ ꯈꯜꯂꯒ ꯑꯩ ꯋꯥꯏꯌꯦ, ꯕꯕꯥꯒꯤ ꯊꯣꯏ꯫" ꯁꯣꯝꯗꯅ ꯁꯣꯅꯤꯌꯥꯗꯨ ꯃꯃꯥꯗ ꯍꯥꯏꯔꯛꯏ꯫ "ꯃꯥ, ꯑꯩꯗꯤ ꯍꯥꯏꯁꯤꯅꯤ, ꯌꯥꯝꯕꯨꯡꯗ ꯑꯩꯒꯤ ꯍꯥꯏꯅꯍꯜꯂꯣ ꯍꯥꯏꯁꯤꯅꯤ꯫" ꯃꯃꯥ ꯏꯕꯦꯝꯃ ꯔꯥꯁꯤꯅ, "ꯍꯩ, ꯑꯄꯪꯕꯤ, ꯅꯨꯄꯥ ꯃꯌꯨꯝꯅ ꯍꯧꯗꯅ ꯑꯩꯈꯣꯏꯅ ꯀꯃꯥꯏꯅ ꯍꯧꯗꯣꯏꯅꯣ?" "ꯏꯃꯥ, ꯌꯥꯅꯤꯕ, ꯁꯦ, ꯍꯥꯏꯕꯤꯌꯨꯕꯀꯣ꯫" ꯏꯀꯥꯏꯕ ꯈꯪꯕ ꯅꯠꯇꯦ ꯁꯣꯅꯤꯌꯥꯗꯨ, ꯃꯃꯥꯗ ꯑꯉꯥꯡ ꯃꯆꯥ ꯑꯃꯒꯨꯝꯅ ꯅꯤꯡꯉꯥꯏ ꯇꯧꯔꯤ꯫ "ꯐꯔꯦꯅꯦ, ꯏꯃꯥ ꯍꯥꯏꯔꯒꯦ꯫ ꯑꯗꯣ ꯃꯣꯏꯒꯤ ꯃꯑꯣꯡ ꯌꯦꯡꯁꯤꯀꯣ꯫" ꯁꯣꯅꯤꯌꯥꯁꯨ ꯅꯣꯛꯆꯩ꯫ ꯁꯣꯝꯗꯅ ꯆꯤꯡꯂꯦꯝꯕꯗꯨ ꯍꯤꯞꯂꯒ ꯂꯩ꯫ ꯇꯟꯖꯥ ꯑꯗꯨꯗ ꯑꯦꯂꯦꯛꯁ ꯆꯪꯂꯛꯇꯨꯅ, "ꯁꯥꯔ, ꯃꯤ ꯑꯃ ꯂꯥꯛꯍꯧꯋꯦ꯫ ꯃꯦꯗꯥꯝꯒ ꯄꯥꯕꯨꯡꯒꯗꯤ ꯊꯣꯡ ꯁꯥꯕꯒꯤ ꯌꯦꯡꯁꯤꯟꯕ ꯆꯠꯈ꯭ꯔꯦ꯫" ꯆꯤꯡꯂꯦꯝꯕꯅ, "ꯀꯅꯥꯅꯦ ꯍꯥꯏꯒꯦ?" "ꯁꯥꯔꯒꯤ ꯏꯆꯦꯅꯦ ꯍꯥꯏꯌꯦ꯫" ꯆꯤꯡꯂꯦꯝꯕ ꯍꯧꯒꯠꯂꯒ, "ꯂꯥꯛꯑꯒꯦ꯫" ꯑꯦꯂꯦꯛꯁꯁꯨ ꯆꯠꯈ꯭ꯔꯦ꯫ ꯆꯤꯡꯂꯦꯝꯕꯁꯨ ꯀꯨꯝꯊꯔꯛꯏ꯫ ꯁꯣꯐꯥꯗ ꯃꯆꯦ ꯂꯤꯛꯂꯥ ꯐꯝꯂꯒ ꯂꯩꯔꯝꯃꯤ꯫ ꯆꯤꯡꯂꯦꯝꯕ ꯃꯆꯦꯕꯨ ꯎꯕꯗ ꯍꯔꯥꯎꯅ ꯀꯧꯔꯛꯏ, "ꯆꯦꯁꯤꯌꯥ꯫" ꯂꯤꯛꯂꯥꯅ, "ꯊꯣꯏꯕ, ꯏꯃꯥꯁꯤꯒ ꯄꯥꯕꯨꯡꯒꯗꯤ?" ꯆꯤꯡꯂꯦꯝꯕ ꯃꯆꯦꯒꯤ ꯅꯥꯀꯟꯗ ꯐꯝꯊꯔꯗꯨꯅ, "ꯆꯦꯁꯤ, ꯊꯣꯡ ꯁꯥꯕꯒꯤ ꯌꯦꯡꯁꯤꯟꯕ ꯆꯠꯈꯤ ꯍꯥꯏꯌꯦ꯫ ꯑꯩꯁꯨ ꯎꯍꯧꯗ꯭ꯔꯦ꯫ ꯀꯣꯛ ꯆꯤꯛꯑꯦꯅ ꯍꯤꯞꯄꯒ ꯂꯩꯔꯤꯉꯩꯗ꯫ ꯍꯩꯃꯥ, ꯀꯌꯥꯝ ꯀꯟꯅꯅꯣ ꯀꯣꯛ ꯆꯤꯛꯏꯕꯣ?" ꯆꯤꯡꯂꯦꯝꯕꯗꯨ ꯃꯆꯦꯗ ꯅꯨꯡꯁꯤꯅ ꯌꯦꯡꯂꯒ, "ꯌꯥꯝ ꯀꯟꯕ ꯅꯠꯇꯦꯗ ꯆꯦꯁꯤ꯫ ꯑꯗꯣ ꯑꯩꯈꯣꯏ ꯌꯥꯝꯕꯨꯡꯗꯤ ꯍꯟꯗꯛ ꯑꯩꯒꯤ ꯕꯔꯊꯗꯦꯗꯣ ꯂꯥꯛꯑꯔꯣꯏ ꯍꯥꯏꯔꯛꯑꯦ꯫" ꯂꯤꯛꯂꯥ ꯉꯛꯅ, "ꯑꯦ, ꯍꯥꯟꯅꯗꯤ ꯅꯪꯒꯤ ꯅꯥꯛꯇ ꯑꯗꯨꯝ ꯂꯥꯛꯑꯦꯗꯥꯏꯅꯦ, ꯗꯤꯜꯂꯤꯗꯁꯨ?" "ꯂꯥꯛꯑꯦ ꯑꯗꯨꯝ꯫ ꯑꯗꯣ ꯆꯦꯁꯤ, ꯍꯟꯗꯛꯇꯤ ꯂꯥꯛꯇꯧ ꯃꯥꯟꯗ꯭ꯔꯦ꯫" ꯂꯤꯛꯂꯥꯅ ꯃꯅꯥꯎꯄꯥꯕꯨ ꯊꯦꯝꯖꯤꯜꯂꯤ꯫ "ꯁꯦ, ꯊꯣꯏꯕ, ꯊꯕꯛꯅ ꯌꯥꯗꯕꯒꯤ ꯇꯧꯔꯤ ꯑꯣꯏꯔꯝꯃꯅꯤ꯫ ꯀꯩꯁꯨꯝ ꯈꯜꯂꯨꯅꯨꯁꯦ꯫" ꯆꯤꯡꯂꯦꯝꯕꯁꯨ ꯇꯞꯅ, "ꯍꯣꯏ ꯆꯦꯁꯤ, ꯑꯗꯣ ꯏꯕꯥꯏꯗꯤ ꯌꯥꯎꯔꯛꯇ꯭ꯔꯣ?" "ꯌꯥꯎꯔꯛꯇꯦ, ꯌꯥꯎꯔꯛꯇꯦ꯫ ꯅꯣꯏ ꯅꯕꯥꯏꯒ ꯑꯉꯥꯡꯗꯨꯒꯅꯦ ꯑꯗꯨꯝ ꯍꯦꯛ ꯁꯥꯟꯅꯔ ꯂꯩꯍꯧꯏ꯫" ꯆꯤꯡꯂꯦꯝꯕꯁꯨ ꯅꯣꯛꯆꯩ꯫ ꯉꯥꯏꯍꯥꯛꯀꯤ ꯃꯇꯨꯡꯗ ꯂꯤꯛꯂꯥꯁꯨ ꯆꯠꯈ꯭ꯔꯦ꯫